ꯑꯍꯥꯟꯕꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯑꯒꯅꯤꯄꯠ ꯁ꯭ꯀꯤꯝꯒꯤ ꯃꯈꯥꯗ ꯑꯒꯅꯤꯄꯠ ꯑꯣꯏꯅ ꯖꯣꯏꯟ ꯇꯧꯅꯕꯒꯤꯗꯃꯛ ꯃꯅꯤꯄꯨꯔꯒꯤ ꯑꯣꯏꯅ ꯑꯥꯔꯃꯤ ꯔꯤꯀ꯭ꯔꯨꯠꯃꯦꯟ ꯔꯦꯂꯤ ꯑꯃ ꯂꯩꯃꯈꯣꯡꯗ ꯇꯧꯒꯅꯤ ꯍꯥꯏꯅ ꯇꯧꯔꯨꯕ ꯑꯗꯨ ꯂꯩꯃꯈꯣꯡꯒꯤ ꯃꯍꯨꯠꯇ ꯀꯣꯏꯔꯦꯡꯒꯩꯗ ꯑꯣꯏꯅ ꯇꯥꯔꯦ꯫ ꯃꯗꯨ ꯅꯕꯦꯝꯕꯔꯒꯤ ꯇꯥꯡ 12ꯗꯒꯤꯅ ꯍꯧꯔꯒ ꯗꯤꯁꯦꯝꯕꯔꯒꯤ ꯇꯥꯡ 5 ꯐꯥꯎꯕ ꯔꯦꯂꯤ ꯑꯗꯨ ꯆꯦꯟꯒꯅꯤ꯫ ꯃꯗꯨꯒꯤ ꯑꯦꯗꯃꯤꯠ ꯀꯥꯔꯗ ꯑꯗꯨ ꯍꯧꯖꯤꯛ ꯑꯥꯎꯠ ꯑꯣꯏꯔꯦ꯫ ꯑꯗꯨ ꯃꯇꯧ ꯀꯔꯝꯅ ꯑꯦꯗꯃꯤꯠ ꯀꯥꯔꯗ ꯑꯗꯨ ꯗꯥꯎꯟꯂꯣꯗ ꯇꯧꯒꯗꯒꯦ ꯍꯥꯏꯕꯗꯨ ꯃꯌꯥꯝꯒꯤ ꯃꯐꯝꯗ ꯈꯪꯍꯟꯖꯔꯛꯀꯦ꯫ ꯑꯍꯥꯟꯕꯃꯛꯇꯗ ꯑꯩꯈꯣꯏꯒꯤ ꯒꯨꯒꯜꯗ ꯆꯪꯕꯤꯔꯣ, ꯑꯗꯨꯒ ꯑꯩꯈꯣꯏꯒꯤ ꯇꯥꯏꯞ ꯇꯧꯕꯤꯔꯣ www.joinindianarmy.nic ꯅ ꯁꯔꯆ ꯇꯧꯕꯤꯔꯣ꯫ ꯖꯣꯏꯟ ꯏꯟꯗꯤꯌꯟ ꯑꯥꯔꯃꯤꯅ ꯍꯥꯏꯐꯦꯠ ꯅꯝꯕ ꯃꯇꯝꯗ ꯑꯗꯨꯝ ꯊꯣꯔꯛꯑꯅꯤ ꯃꯃꯥꯡꯗ ꯁꯨꯃꯥꯏꯅ ꯇꯧꯕꯤꯔꯣ, ꯆꯪꯁꯤꯟꯕꯤꯔꯣ꯫ ꯑꯩ ꯆꯪꯁꯤꯜꯂꯦ꯫ ꯆꯪꯁꯤꯜꯂꯕ ꯃꯇꯨꯡꯗ ꯁꯤꯗ ꯎꯔꯤꯕ ꯀꯦꯞꯆꯥꯁꯤ ꯅꯝꯕꯤꯔꯣ꯫ ꯅꯝꯖꯔꯒꯦ 4x ꯁꯤꯗ ꯎꯔꯤꯕꯁꯦ ꯑꯗꯨꯝ ꯅꯝꯕꯤꯔꯣꯀꯣ꯫ ꯁꯤꯗ ꯎꯔꯤꯁꯦ ꯑꯗꯨꯝ ꯅꯝꯕꯤꯔꯅꯤ, ꯑꯗꯨꯒ ꯏꯟꯇꯔ ꯋꯦꯕꯁꯥꯏꯠꯁꯤꯗ ꯆꯪꯁꯤꯟꯕꯤꯔꯣ꯫ ꯑꯩ ꯆꯪꯁꯤꯜꯂꯦ꯫ ꯑꯗꯨꯒ ꯁꯤ ꯗꯦꯛꯁꯇꯣꯞ ꯁꯥꯏꯠꯇ ꯑꯣꯟꯊꯣꯛꯄꯤꯔꯣ꯫ ꯑꯣꯟꯊꯣꯛꯇ꯭ꯔꯁꯨ ꯌꯥꯏ ꯌꯥꯕꯕꯨꯗꯤ, ꯑꯗꯣ ꯗꯦꯛꯁꯇꯣꯞ ꯁꯥꯏꯠꯇꯅ ꯅꯨꯡꯉꯥꯏꯕꯅꯤ꯫ ꯑꯗꯨꯅ ꯗꯦꯛꯁꯇꯣꯞ ꯁꯥꯏꯠꯇ ꯑꯣꯟꯊꯣꯛꯄꯤꯔꯣ꯫ ꯁꯨꯃꯥꯏꯅ ꯗꯦꯛꯁꯇꯣꯞ ꯁꯥꯏꯠꯇ ꯑꯣꯟꯊꯣꯛꯄꯗꯤ ꯑꯃꯨꯛꯁꯨ ꯆꯪꯗꯣꯔꯦꯀꯣ꯫ ꯑꯣꯟꯊꯣꯛꯇ꯭ꯔꯒꯗꯤ ꯆꯪꯅꯔꯔꯣꯏ, ꯑꯗꯨ ꯑꯣꯟꯊꯣꯛꯑꯕꯅꯤꯅ ꯑꯃꯨꯛꯁꯨ ꯆꯪꯉꯁꯤ꯫ ꯑꯃꯨꯛꯀꯁꯨ ꯅꯝꯕꯤꯔꯣ꯫ ꯁꯤꯒꯤ ꯗꯥꯎꯟꯂꯣꯗ ꯇꯧꯐꯝꯒꯤ ꯂꯤꯡ ꯑꯁꯤ ꯗꯤꯁꯀ꯭ꯔꯤꯞꯁꯟꯗꯁꯨ ꯍꯥꯞꯆꯔꯝꯒꯦ, ꯑꯗꯨꯒ ꯁꯤꯗ ꯆꯪꯉꯒ ꯑꯗꯨꯝ ꯗꯥꯎꯟꯂꯣꯗ ꯇꯧꯕ ꯌꯥꯒꯅꯤ꯫ ꯑꯩ ꯅꯝꯖꯟꯖꯔꯦ, ꯑꯗꯨꯒ ꯆꯪꯉꯒꯦ꯫ ꯑꯗꯨꯒ ꯁꯨꯃꯥꯏꯅ ꯊꯣꯛꯑꯦ꯫ ꯑꯩ ꯖꯨꯝ ꯇꯧꯔ ꯌꯦꯡꯍꯜꯂꯛꯀꯦꯀꯣ꯫ ꯁꯨꯃꯥꯏꯅ ꯊꯣꯛꯑꯦ꯫ ꯑꯩꯈꯣꯏꯒꯤꯗꯤ ꯑꯒꯅꯤꯄꯠꯀꯤꯅꯤ꯫ ꯑꯗꯨꯅ ꯀꯩꯗ ꯆꯪꯒꯅꯤ ꯍꯥꯏꯕꯗ ꯁꯤ ꯃꯈꯥꯒꯤ ꯁꯤꯗ ꯑꯣꯐꯤꯁꯥꯔ ꯑꯦꯟꯇ꯭ꯔꯤ ꯅꯠꯇꯕꯤꯗ ꯃꯈꯥꯗ ꯂꯩꯔꯤꯕ JCO or apply log in ꯍꯥꯏꯕꯁꯤꯗ ꯆꯪꯁꯤꯟꯕꯤꯔꯣ꯫ ꯑꯩ ꯆꯪꯁꯤꯟꯖꯔꯒꯦ꯫ ꯆꯪꯁꯤꯜꯂꯦ꯫ ꯆꯪꯁꯤꯜꯂꯕ ꯃꯇꯨꯡꯗ ꯁꯨꯃꯥꯏꯅ ꯊꯣꯛꯂꯛꯑꯅꯤ꯫ ꯑꯗꯣꯝꯒꯤ ꯌꯨꯖꯔ ꯅꯦꯝꯗꯣ ꯅꯝꯖꯟꯕꯤꯔꯣ꯫ ꯌꯨꯖꯔ ꯅꯦꯝ ꯍꯥꯏꯕꯗꯤ ꯑꯗꯣꯝꯒꯤ ꯏꯃꯦꯜ ꯍꯥꯞꯈꯤꯕ, ꯔꯦꯖꯤꯁꯇ꯭ꯔꯦꯁꯟ ꯇꯧꯕꯗ ꯍꯥꯞꯈꯤꯕ ꯏꯃꯦꯜ ꯑꯗꯨ ꯅꯝꯖꯟꯕꯤꯔꯣ꯫ ꯑꯩꯒꯤ ꯑꯣꯏꯅ ꯍꯥꯟꯅ ꯁꯦꯞ ꯇꯧꯔꯒ ꯂꯩꯔꯝꯃꯦ, ꯑꯗꯨ ꯅꯝꯖꯟꯖꯔꯒꯦ꯫ ꯑꯩꯒꯤ ꯑꯣꯏꯅ ꯁꯤ ꯍꯥꯟꯅꯒꯤ ꯏꯃꯦꯜꯅꯤ, ꯑꯗꯨꯒ ꯄꯥꯁꯋꯥꯔꯗꯁꯨ ꯅꯝꯖꯟꯖꯈ꯭ꯔꯦ꯫ ꯑꯩꯒꯤꯗꯤ ꯁꯦꯞ ꯇꯧꯔ ꯊꯝꯃꯤ꯫ ꯑꯗꯨ ꯃꯌꯥꯝꯒꯤꯁꯨ ꯑꯗꯨꯝ ꯄꯥꯁꯋꯥꯔꯗꯇꯨ ꯈꯪꯉꯝꯒꯅꯤ ꯍꯥꯏꯅ ꯈꯜꯂꯤ꯫ ꯑꯗꯨꯗꯨ ꯅꯝꯖꯟꯕꯤꯔꯣ꯫ ꯑꯗꯨꯒꯤ ꯃꯇꯨꯡꯗ ꯁꯤꯗ ꯎꯔꯤꯕ ꯃꯌꯦꯛ ꯑꯁꯤ ꯑꯃꯨꯛ ꯅꯝꯖꯟꯕꯤꯔꯣ꯫ ꯑꯩ ꯅꯝꯖꯟꯖꯔꯦ꯫ ꯑꯗꯨꯒ ꯁꯤꯗ ꯂꯣꯒ ꯏꯟ ꯍꯥꯏꯔꯤꯕꯁꯤꯗ ꯃꯌꯥꯝ ꯖꯨꯝ ꯇꯧꯁꯜꯂꯛꯀꯦꯀꯣ꯫ ꯖꯨꯝ ꯇꯧꯗꯗꯤ ꯎꯔꯔꯣꯏ꯫ ꯂꯣꯒ ꯏꯟ ꯍꯥꯏꯔꯤꯕꯁꯤꯗ ꯑꯃꯨꯛ ꯆꯪꯁꯤꯟꯕꯤꯔꯣ꯫ ꯁꯨꯃꯥꯏꯅ ꯑꯩ ꯆꯪꯁꯤꯟꯖꯔꯦ꯫ ꯆꯪꯁꯤꯜꯂ ꯃꯇꯨꯡꯗ ꯁꯨꯃꯥꯏꯅ ꯊꯣꯔꯛꯑꯦ꯫ ꯑꯩꯅ ꯑꯙꯥꯔ ꯅꯝꯕꯔꯁꯦ ꯑꯞꯗꯦꯠ ꯇꯧꯗꯕꯩꯅꯤ꯫ ꯁꯨꯃꯥꯏꯅ ꯊꯣꯔꯛꯑꯁꯨ ꯑꯣꯀꯦ ꯑꯗꯨꯝ ꯅꯝꯖꯟꯕꯤꯔꯣ꯫ ꯑꯗꯨꯒ ꯁꯤꯗ ꯅꯪꯒꯤ ꯊꯥꯖꯤꯟꯈꯤꯕꯗꯨ ꯊꯣꯔꯛꯑꯦ꯫ ꯁꯤꯗ ꯅꯪꯒꯤ ꯑꯦꯀꯥꯎꯟ ꯑꯗꯨ ꯂꯣꯒ ꯏꯟ ꯇꯧꯔꯕ ꯃꯇꯨꯡꯗ ꯁꯤꯗ ꯁꯣꯝ ꯅꯥꯀꯟ ꯃꯇꯥꯏꯗ ꯗꯦꯁꯕꯣꯔꯗ ꯌꯥꯎꯕꯁꯤꯗ ꯑꯩꯈꯣꯏꯒꯤ ꯑꯦꯗꯃꯤꯠ ꯀꯥꯔꯗ ꯍꯥꯏꯗꯅ ꯑꯃ ꯂꯩꯔꯝꯒꯅꯤ꯫ ꯑꯗꯨ ꯑꯩ ꯆꯪꯁꯤꯟꯖꯔꯒꯦ꯫ ꯁꯤꯗ 1 2 3 4 5 ꯁꯨꯕꯗ ꯂꯩꯔꯤꯕ ꯁꯤꯗ ꯑꯦꯗꯃꯤꯠ ꯀꯥꯔꯗ ꯍꯥꯏꯅ ꯂꯩꯔꯤꯕ ꯁꯤꯗ ꯆꯪꯁꯤꯟꯖꯔꯒꯦ꯫ ꯆꯪꯁꯤꯜꯂꯦ꯫ ꯑꯗꯨꯒ ꯁꯤꯗ ꯅꯪꯅ ꯊꯥꯖꯤꯟꯈꯤꯕꯈꯩꯗꯣ ꯂꯣꯏ ꯊꯣꯔꯛꯑꯅꯤ꯫ ꯁꯤꯗ ꯂꯣꯏ ꯊꯣꯔꯛꯑꯦ꯫ ꯑꯗꯨꯒ ꯅꯪꯒꯤ ꯍꯟꯗꯛ ꯊꯥꯖꯤꯟꯈꯤꯕ ꯀꯔꯝ ꯀꯥꯟꯗ ꯊꯥꯖꯤꯟꯈꯤꯕꯅꯣꯗꯣ ꯈꯜꯂꯣ꯫ ꯑꯒꯅꯤꯕꯤꯔ ꯍꯥꯏꯅ ꯊꯥꯔꯒ ꯂꯩꯔꯝꯃꯅꯤ꯫ ꯍꯟꯗꯛꯀꯤꯗꯤ ꯃꯃꯥꯡꯒꯤꯁꯨ ꯑꯗꯨꯝ ꯊꯣꯛꯄꯅꯤꯀꯣ꯫ ꯑꯗꯨꯒ ꯍꯟꯗꯛꯀꯤ ꯑꯣꯏꯅ ꯑꯒꯅꯤꯕꯤꯔ ꯍꯥꯏꯅ ꯊꯥꯔ ꯂꯩꯔꯅꯤ꯫ ꯑꯗꯨꯗ ꯁꯤꯗ ꯄ꯭ꯔꯤꯟ ꯍꯥꯏꯅ ꯑꯃ ꯌꯥꯎꯔꯤꯁꯦ ꯃꯇꯥꯏ ꯌꯦꯠꯂꯣꯝ ꯊꯪꯕꯗ ꯄ꯭ꯔꯤꯟ ꯍꯥꯏꯕ ꯑꯃ ꯌꯥꯎꯔꯤꯁꯦ, ꯁꯤꯗ ꯄ꯭ꯔꯤꯟꯁꯤꯗ ꯅꯝꯖꯟꯕꯤꯔꯣ꯫ ꯑꯗꯨꯒ ꯑꯗꯣꯝꯒꯤ ꯑꯦꯗꯃꯤꯠ ꯀꯥꯔꯗꯨ ꯊꯣꯛꯂꯛꯑꯅꯤ꯫ ꯑꯦꯗꯃꯤꯠ ꯀꯥꯔꯗ ꯊꯣꯛꯂꯛꯑꯦ꯫ ꯑꯗꯨ ꯗꯥꯎꯟꯂꯣꯗ ꯃꯇꯧ ꯀꯔꯝꯅ ꯇꯧꯒꯅꯤ ꯍꯥꯏꯕ ꯃꯇꯝꯗ ꯁꯤ ꯑꯦꯗꯃꯤꯠ ꯀꯥꯔꯗ ꯊꯣꯛꯂꯛꯑꯦ, ꯑꯗꯨꯒ ꯆꯤꯡꯊꯔꯣ, ꯁꯨꯝ ꯆꯤꯡꯊꯔꯣ, ꯑꯗꯨꯒ ꯂꯥꯁꯀꯤ ꯌꯦꯠ ꯊꯪꯕꯗ ꯌꯥꯎꯔꯤꯕ PDF ꯗꯥꯎꯟꯂꯣꯗ ꯇꯨ ꯑꯣꯄꯟ PDF ꯄꯥꯁꯋꯥꯔꯗ ꯏꯁ ꯌꯣꯔ ꯏꯃꯦꯜ ID ꯍꯥꯏꯕꯁꯤꯗ ꯗꯥꯎꯟꯂꯣꯗ ꯃꯄꯥꯁꯤꯗ ꯅꯝꯖꯟꯕꯤꯔꯣ꯫ ꯑꯗꯨꯒ ꯁꯤꯗ ꯁꯨꯃꯥꯏꯅ ꯊꯣꯛꯂꯛꯑꯅꯤ꯫ ꯑꯗꯨ ꯑꯣꯀꯦ ꯇꯧꯁꯟꯕꯤꯔꯣ꯫ ꯑꯗꯨꯒ ꯗꯥꯎꯟꯂꯣꯗ ꯇꯧꯔꯝꯃꯅꯤ꯫ ꯗꯥꯎꯟꯂꯣꯗ ꯇꯧꯔꯦ꯫ ꯆꯤꯡꯊꯔꯒ ꯍꯥꯏꯐꯦꯠ ꯌꯦꯡꯕꯤꯔꯣ꯫ ꯑꯗꯨꯒ ꯗꯥꯎꯟꯂꯣꯗ ꯇꯧꯕꯗꯣ ꯆꯪꯁꯤꯟꯕꯤꯔꯣ꯫ ꯑꯗꯨꯒ ꯁꯤ ꯄꯥꯁꯋꯥꯔꯗꯅ ꯈꯟꯕꯅꯤꯀꯣ꯫ ꯄꯥꯁꯋꯥꯔꯗ ꯂꯩꯕꯅꯤ꯫ ꯄꯥꯁꯋꯥꯔꯗꯇꯣ ꯑꯗꯣꯝꯒꯤ ꯏꯃꯦꯜꯗꯣ ꯅꯝꯖꯟꯕꯤꯔꯣ꯫ ꯑꯩꯒꯤ ꯑꯣꯏꯅ ꯅꯝꯖꯜꯂꯒꯦ ꯏꯃꯦꯜꯗꯣ꯫ ꯑꯩ ꯄꯥꯁꯋꯥꯔꯗ ꯅꯝꯖꯜꯂꯦ꯫ ꯑꯗꯨꯒ ꯑꯣꯄꯟ ꯇꯧꯕꯤꯔꯣ꯫ ꯑꯗꯨꯒ ꯁꯤꯁꯦ ꯑꯩꯈꯣꯏꯒꯤ ꯄ꯭ꯔꯤꯟ ꯑꯥꯎꯠ ꯂꯧꯊꯣꯛꯄꯤꯔꯣ꯫ ꯑꯗꯨꯒ ꯁꯤꯁꯦ ꯄꯨꯔ ꯆꯠꯀꯗꯕꯅꯤ꯫ ꯑꯗꯨꯒ ꯁꯤ ꯔꯦꯂꯤ ꯆꯠꯄ ꯃꯇꯝꯗ ꯀꯔꯤ ꯀꯔꯤ ꯗꯣꯀꯨꯃꯦꯟ ꯆꯪꯒꯅꯤ ꯍꯥꯏꯕꯗꯨ ꯑꯩ ꯃꯊꯪꯒꯤ ꯚꯤꯗꯤꯑꯣ ꯁꯦꯝꯖꯔꯛꯀꯦ꯫ ꯑꯗꯨ ꯃꯌꯥꯝꯅ ꯁꯦꯝꯍꯟꯅꯤꯡꯗꯕ꯭ꯔꯥ ꯍꯥꯏꯕꯗꯨꯁꯨ ꯀꯃꯦꯟ ꯇꯧꯕꯤꯔꯛꯎ꯫ ꯑꯗꯨꯒ ꯉꯁꯤꯒꯤ ꯑꯣꯏꯅ ꯃꯇꯥꯡꯁꯤꯗ ꯂꯣꯏꯁꯤꯟꯖꯔꯦ꯫ ꯊꯦꯡꯛ ꯌꯨ꯫